ꯃꯈꯣꯏꯒꯤ ꯋꯥꯔꯜ ꯀꯞ ꯃꯇꯝꯁꯨ ꯌꯧꯔꯅꯤ꯫ ꯄꯨꯡ 7ꯇꯅꯤ ꯉꯁꯤꯒꯤ ꯃꯦꯠꯆ ꯑꯃ꯫ ꯄꯨꯡ 7ꯇ ꯀꯔꯤꯅꯣ ꯍꯥꯏꯔꯤꯁꯦ, ꯁꯥꯎꯠ ꯑꯐ꯭ꯔꯤꯀꯥ, ꯁꯤꯖꯤꯌꯥ ꯍꯥꯏꯔꯤꯕ꯭ꯔꯥ ꯀꯔꯤꯅꯣ ꯃꯥꯏꯁꯦ? ꯊꯣꯛꯇ꯭ꯔꯦ ꯄꯥꯕꯁꯨ꯫ ꯃꯗꯨꯗꯩꯗꯤ ꯄꯨꯡ 10ꯗꯅꯕꯨ ꯁ꯭ꯋꯤꯖꯔꯂꯦꯟꯒ ꯕꯣꯁꯅꯤꯌꯥꯒꯅꯤꯀꯣ꯫ ꯄꯨꯡ 1ꯗꯅꯕꯨ ꯀꯅꯥꯗꯥꯒ ꯀꯇꯔꯒ, ꯑꯌꯨꯛꯀꯤ ꯄꯨꯡ 4ꯗꯅ ꯃꯦꯛꯁꯤꯀꯣꯒ ꯁꯥꯎꯠ ꯀꯣꯔꯤꯌꯥꯒꯅꯤ ꯉꯁꯤꯒꯤ ꯋꯥꯔꯜ ꯀꯞꯀꯤ ꯑꯞꯗꯦꯠꯁꯦ꯫ ꯍꯧꯖꯤꯛꯇ ꯃꯈꯥ ꯇꯥꯕ ꯄꯥꯎꯅꯕꯨ ꯃꯤꯗꯜ ꯏꯁꯀꯤ ꯄꯥꯎꯁꯨ ꯈꯔ ꯃꯌꯥꯝꯗ ꯑꯗꯨꯝ ꯇꯥꯍꯟꯖꯔꯝꯃꯒꯦ꯫ ꯗꯤꯜꯁꯤꯕꯨꯗꯤ ꯃꯌꯥꯝꯁꯨ ꯈꯪꯉꯤꯕꯅꯤ, ꯑꯍꯥꯟꯕꯒꯤ ꯄꯥꯎꯗꯨꯁꯨ ꯑꯩꯅ ꯍꯥꯏꯔꯝꯃꯕꯅꯤ, ꯗꯤꯜꯁꯤ ꯁꯥꯏꯟ ꯇꯧꯈ꯭ꯔꯦ ꯍꯥꯏꯅ꯫ ꯏꯔꯥꯟꯒꯤ ꯇꯔꯞꯇꯒꯤꯁꯨ ꯑꯃꯦꯔꯤꯀꯥꯒꯤ ꯇꯔꯞꯇꯒꯤꯁꯨ ꯄꯨꯔꯥ ꯂꯥꯒꯨ ꯑꯣꯏꯈ꯭ꯔꯕꯅꯤ꯫ ꯂꯥꯒꯨ ꯍꯥꯏꯕꯗꯤ ꯄꯨꯔꯥ ꯑꯩꯈꯣꯏꯒꯤ ꯗꯤꯜꯁꯤ ꯑꯣꯏꯅꯔꯝꯅꯦꯕ 60 ꯗꯦꯖꯀꯤ, ꯅꯨꯃꯤꯠ 60ꯅꯤꯒꯤ꯫ ꯑꯗꯨꯒ ꯂꯣꯏꯅꯅ ꯉꯁꯤ 18 ꯖꯨꯟꯁꯤ ꯃꯅꯤꯄꯨꯔꯗ, ꯑꯩꯈꯣꯏꯒꯤ ꯃꯅꯤꯄꯨꯔꯗ ꯑꯃꯠꯇ ꯑꯣꯏꯕ ꯑꯗꯨꯒꯨꯝꯕ ꯄ꯭ꯔꯣꯇꯦꯁ ꯑꯃ ꯇꯧꯈꯤꯕꯗ ꯃꯇꯝ ꯑꯃꯗ ꯃꯤꯑꯣꯏ 18 ꯃꯅꯤꯄꯨꯔ ꯏꯃꯥ ꯂꯩꯄꯥꯛꯀꯤꯗꯃꯛꯇ ꯃꯊ꯭ꯋꯥꯏ ꯀꯠꯊꯣꯛꯈꯤꯕ, ꯃꯅꯤꯄꯨꯔ ꯀꯥꯏꯕ ꯌꯥꯔꯣꯏ ꯍꯥꯏꯅ ꯁꯤꯒꯨꯝꯕ ꯈꯣꯜꯂꯥꯎ ꯑꯃ, ꯑꯗꯨꯁꯨ ꯄꯣꯁ ꯃꯌꯥꯝ ꯑꯃ ꯑꯩ ꯎꯕ ꯐꯪꯉꯤ꯫ ꯁꯦꯂꯨꯠꯅꯤ ꯃꯈꯣꯏ ꯃꯈꯩꯗꯣ, ꯃꯈꯣꯏ ꯃꯈꯩꯒꯤ ꯍꯤꯝꯃꯠꯇꯨꯕꯨ ꯊꯥꯒꯠꯆꯔꯤ ꯍꯟꯅ ꯍꯟꯅ꯫ ꯋꯥꯂꯩꯀꯨꯝ ꯑꯁꯂꯥꯝ꯫ ꯍꯥꯐꯤꯖ ꯁꯩꯌꯗ, ꯕ꯭ꯔꯣ, ꯑꯁꯂꯥꯝ ꯑꯂꯩꯀꯨꯝ꯫ ꯋꯥꯂꯩꯀꯨꯝ ꯑꯁꯂꯥꯝ꯫ ꯆꯥꯛ ꯆꯥꯔꯕ꯭ꯔꯣ? ꯆꯥꯛ ꯆꯥꯗ꯭ꯔꯤ, ꯂꯥꯏꯚꯁꯤ ꯇꯧꯔꯝꯃꯒꯦ꯫ ꯑꯗꯨꯒ ꯂꯥꯏꯚꯁꯤ ꯌꯦꯡꯉꯨ꯫ ꯍꯧꯖꯤꯛꯀꯤ ꯉꯁꯤꯒꯤ ꯏꯝꯄꯣꯔꯇꯦꯟꯁꯤ ꯀꯔꯤꯅꯣ ꯍꯥꯏꯕꯗ, ꯋꯥꯔꯜ ꯀꯞ ꯑꯃꯁꯨꯡ ꯍꯧꯖꯤꯛꯀꯤ ꯏꯔꯥꯟ ꯑꯃꯁꯨꯡ ꯏꯖꯔꯥꯌꯦꯜꯒꯤ ꯗꯤꯜꯁꯤꯅꯤꯀꯣ, ꯏꯔꯥꯟ ꯑꯃꯁꯨꯡ ꯑꯃꯦꯔꯤꯀꯥꯒꯤ ꯗꯤꯜ꯫ ꯑꯁꯤꯗ ꯍꯧꯖꯤꯛ ꯐꯥꯎꯕ ꯃꯌꯥꯝꯅ ꯈꯪꯉꯤꯗꯨꯅꯤ, ꯏꯖꯔꯥꯌꯦꯜꯒꯤ ꯃꯥꯒꯤ ꯃꯉꯛꯁꯝꯁꯤꯗ ꯊꯥꯎꯁꯦ, ꯃꯣꯕꯥꯏꯜꯁꯤ ꯍꯥꯡꯒꯠꯃꯟꯈꯔꯦ, ꯈꯤꯇꯪ ꯂꯨꯞꯊꯍꯟꯒꯦ꯫ ꯀꯩꯅꯣꯝꯒꯤ, ꯏꯖꯔꯥꯌꯦꯜꯒꯤ ꯃꯥꯏ ꯃꯉꯛꯁꯤꯗ ꯊꯥꯎꯁꯦ ꯍꯧꯖꯤꯛꯁꯨ ꯌꯥꯝ ꯁꯥꯊꯤꯅ ꯌꯥꯎꯔꯤ꯫ ꯂꯦꯕꯅꯟꯗ ꯁ꯭ꯇ꯭ꯔꯥꯏꯛ ꯇꯧꯔꯗꯨꯅ ꯃꯤꯑꯣꯏ ꯑꯍꯨꯝ, Israel kills three peoples in Lebanon꯫ South ꯂꯦꯕꯅꯟꯗ ꯍꯧꯖꯤꯛꯁꯨ, ꯃꯥꯗ꯭ꯔꯦ ꯁꯥꯎꯠ ꯂꯦꯕꯅꯟꯗ ꯍꯦꯟꯗꯣꯛꯇꯅ ꯒꯥꯖꯥꯗꯁꯨ ꯌꯥꯝꯅ ꯀꯟꯅ ꯏꯖꯔꯥꯌꯦꯜꯒꯤ ꯇꯔꯞꯇꯒꯤ ꯃꯈꯣꯏꯒꯤ ꯉꯁꯥꯏꯒꯤ ꯌꯦꯂꯣ ꯂꯥꯏꯟꯁꯦ, ꯌꯦꯂꯣ ꯂꯥꯏꯟꯗꯒꯤꯁꯨ ꯆꯪꯁꯤꯜꯂꯛꯂꯒ ꯐꯤꯂꯤꯁꯇꯤꯅꯤ ꯃꯈꯩꯁꯤ ꯇꯥꯟꯊꯣꯛꯄ, ꯃꯗꯩꯗꯤ ꯃꯈꯣꯏꯒꯤ ꯂꯩꯔꯤꯕ ꯍꯧꯖꯤꯛꯀꯤ ꯃꯈꯣꯏꯒꯤ ꯀꯦꯝ ꯃꯈꯩꯗꯣ, ꯔꯤꯐ꯭ꯌꯨꯖꯤ ꯀꯦꯝꯞ ꯃꯈꯩꯗꯣ, ꯑꯗꯨꯒꯤ ꯃꯊꯛꯇꯁꯨ ꯖꯨꯂꯨꯝ ꯇꯧꯕꯒꯤ ꯄꯥꯎ ꯃꯌꯥꯝ ꯑꯃ ꯑꯜ ꯖꯖꯤꯔꯥꯗ ꯊꯣꯛꯂꯛꯂꯦꯀꯣ꯫ ꯑꯗꯣ ꯍꯧꯖꯤꯛ ꯁꯤꯁꯐꯥꯌꯔꯁꯤꯒꯤ ꯃꯇꯥꯡꯗ ꯍꯥꯏꯕꯕꯨ, ꯀꯔꯤꯒꯨꯝꯕ ꯏꯔꯥꯟꯅꯁꯨ ꯍꯥꯏꯔꯤꯁꯤꯅꯕꯨ, ꯀꯔꯤꯒꯨꯝꯕ ꯏꯖꯔꯥꯌꯦꯜꯅ ꯁꯨꯝ ꯚꯥꯏꯑꯣꯂꯦꯁꯟ ꯇꯧꯗꯨꯅ ꯂꯩꯕ ꯇꯥꯔꯒꯗꯤ ꯁꯤꯒꯤ ꯁꯤꯁꯐꯥꯌꯔꯁꯤ ꯏꯔꯥꯟꯒꯤ ꯇꯔꯞꯇꯒꯤꯁꯨ ꯑꯦꯛꯁꯟ ꯂꯥꯛꯀꯅꯤ ꯁꯤꯅꯤ꯫ ꯀꯔꯤꯒꯤ ꯍꯥꯏꯕꯗꯤ ꯑꯍꯥꯟꯕꯒꯤ ꯃꯈꯣꯏꯒꯤ ꯄꯣꯏꯟꯠ, 1 ꯅꯝꯕꯔ ꯄꯣꯏꯟꯠꯇ ꯏꯔꯤꯁꯤ ꯀꯔꯤꯅꯣ ꯍꯥꯏꯕꯗ, ꯃꯥꯒꯤ 14, 14 ꯁꯨꯕꯒꯤ ꯑꯍꯥꯟꯕꯗ ꯏꯔꯤꯁꯤꯅꯕꯨ ꯁꯤꯒꯤ ꯔꯤꯖꯟꯁꯤꯗ ꯇꯨꯔꯟ ꯑꯊꯨꯕꯗ ꯂꯥꯟ ꯂꯦꯞꯄ, ꯑꯦꯅꯤ ꯃꯐꯝꯗ, ꯒꯥꯖꯥꯗ ꯑꯣꯏꯒꯦꯔꯥ, ꯌꯃꯟꯗ ꯑꯣꯏꯒꯦꯔꯥ, ꯂꯦꯕꯅꯟꯗ ꯑꯣꯏꯒꯦꯔꯥ, ꯏꯔꯥꯛꯇ ꯑꯣꯏꯒꯦꯔꯥ, ꯏꯔꯥꯟꯗ ꯑꯣꯏꯒꯦꯔꯥ, ꯑꯦꯅꯤ ꯃꯐꯝꯗ ꯁꯤꯒꯤ ꯗꯤꯜꯁꯤ ꯁꯥꯏꯟ ꯇꯧꯕꯅꯦ, ꯂꯥꯟ ꯂꯦꯞꯄ, ꯑꯗꯨꯒ ꯇꯦꯕꯜꯗ ꯐꯝꯗꯅ ꯋꯥꯔꯤ ꯁꯥꯟꯅꯕ ꯍꯧꯕꯅꯦ꯫ ꯋꯥꯂꯩꯀꯨꯝ ꯑꯁꯂꯥꯝ꯫ ꯉꯔꯥꯡꯒꯤ ꯃꯦꯠꯁꯇꯨ ꯌꯥꯝꯅ ꯆꯥꯛꯏ꯫ ꯃꯦꯠꯁꯇꯨꯒꯤ ꯃꯇꯥꯡꯗꯁꯨ ꯑꯩ ꯑꯗꯨꯝ ꯍꯥꯏꯖꯔꯛꯀꯦ, ꯏꯇꯥꯎ ꯃꯌꯥꯝ꯫ ꯃꯦꯠꯁꯇꯨꯒꯤ ꯃꯇꯥꯡꯗꯁꯨ ꯗꯤꯇꯦꯜꯁ ꯑꯣꯏꯅ ꯍꯥꯏꯔꯛꯀꯦ ꯉꯁꯤꯁꯦ꯫ ꯃꯦꯠꯁꯇꯨꯒꯤ ꯃꯇꯥꯡꯗꯁꯨ ꯂꯣꯏꯅꯃꯛꯁꯨ꯫ ꯑꯗꯣ ꯍꯧꯖꯤꯛꯀꯤ ꯄꯥꯎꯁꯦ ꯑꯝꯇꯪ, ꯑꯍꯥꯟꯕꯒꯤ ꯄꯥꯎꯁꯦ ꯑꯗꯨ ꯌꯥꯝꯕ ꯂꯩꯇꯦꯀꯣ ꯃꯤꯗꯜ ꯏꯁꯇ, ꯑꯗꯨꯒ ꯋꯥꯔꯜ ꯀꯞ ꯑꯃꯁꯨꯡ ꯑꯩꯈꯣꯏꯒꯤ ꯚꯤꯖꯥꯒꯤ ꯃꯥꯗ꯭ꯔꯦ ꯑꯃ ꯑꯃꯒꯤ ꯅꯩꯅꯅꯤꯡꯅꯤ ꯉꯁꯤꯁꯦ꯫ ꯀꯔꯤꯒꯤ ꯍꯥꯏꯕꯗꯤ ꯃꯤꯁꯤ ꯃꯌꯥꯝ ꯑꯃ ꯌꯥꯎꯔꯝꯗ ꯐꯣꯟ ꯂꯥꯡ ꯃꯥꯗ꯭ꯔꯦ ꯃꯦꯁꯦꯟꯖꯔꯗ ꯀꯣꯜ ꯇꯧꯔꯛꯄ ꯌꯥꯎꯔꯕꯅꯦ ꯊꯕꯛ ꯊꯔꯥꯒꯤ ꯃꯔꯝꯗ꯫ ꯍꯧꯖꯤꯛ ꯐꯥꯎꯗ ꯂꯦꯕꯅꯟ ꯃꯅꯨꯡꯗ ꯁꯍꯤꯗ ꯑꯣꯏꯔꯤꯁꯤ 3912, 4000ꯒꯤ ꯅꯛꯌꯥ ꯌꯧꯈ꯭ꯔꯦꯀꯣ꯫ ꯑꯁꯣꯛꯄꯅꯕꯨ 11,873ꯅꯤ꯫ ꯍꯧꯖꯤꯛ ꯐꯥꯎꯕ ꯚꯥꯏꯑꯣꯂꯦꯁꯟ ꯁꯨꯡꯂꯦꯞ ꯂꯦꯞꯇꯦ ꯏꯖꯔꯥꯌꯦꯜꯒꯤ ꯇꯔꯞꯇꯒꯤ ꯁꯥꯎꯠ ꯂꯦꯕꯅꯟꯁꯤꯗ꯫ ꯃꯈꯣꯏ ꯁꯤꯒꯤ ꯗꯤꯜꯁꯤ ꯁꯨꯡꯌꯥ ꯌꯥꯗꯦ꯫ ꯁꯤꯗ ꯑꯍꯥꯟꯕꯒꯤ ꯄꯣꯏꯟꯠꯇ ꯍꯥꯏꯔꯤꯁꯤꯅꯕꯨ ꯗꯤꯜꯁꯤ ꯁꯥꯏꯟ ꯇꯧꯕꯅꯦ꯫ ꯗꯤꯜ ꯃꯥꯅꯦ ꯅꯨꯃꯤꯠ 6ꯅꯤ ꯈꯛꯇꯒꯤꯅꯤ꯫ ꯅꯨꯃꯤꯠ 6ꯅꯤꯁꯤꯒꯤ ꯃꯅꯨꯡꯗ ꯏꯔꯥꯟ ꯑꯃꯁꯨꯡ ꯑꯃꯦꯔꯤꯀꯥ ꯅ꯭ꯌꯨꯀ꯭ꯂꯤꯌꯔꯒꯤ ꯃꯇꯥꯡꯗ ꯑꯣꯏꯒꯦꯔꯥ, ꯑꯇꯩ ꯑꯇꯩꯒꯤ ꯃꯇꯥꯡꯗ ꯑꯣꯏꯒꯦꯔꯥ, ꯃꯥꯗ꯭ꯔꯦ ꯍꯧꯖꯤꯛꯀꯤ ꯕ꯭ꯂꯣꯀꯦꯠ ꯇꯧꯔꯤꯁꯦ, ꯃꯈꯣꯏꯅ ꯕ꯭ꯂꯣꯛ ꯇꯧꯔꯤꯁꯦ, ꯁ꯭ꯇ꯭ꯔꯦꯠ ꯑꯣꯐ ꯍꯣꯔꯃꯨꯖꯇ, ꯃꯥꯗ꯭ꯔꯦ ꯏꯔꯥꯟꯒꯤ ꯇꯔꯞꯇ ꯑꯣꯏꯒꯦꯔꯥ, ꯑꯃꯦꯔꯤꯀꯥꯒꯤ ꯇꯔꯞꯇ, ꯑꯁꯤ ꯃꯈꯩꯁꯤ ꯂꯣꯏꯅ ꯁꯦꯡꯗꯣꯛꯄ, ꯑꯗꯨꯒ ꯂꯣꯏꯅꯅ ꯁ꯭ꯇ꯭ꯔꯦꯠ ꯑꯣꯐ ꯍꯣꯔꯃꯨꯖꯇ ꯏꯔꯥꯟꯒꯤ ꯇꯔꯞꯇꯒꯤ ꯑꯦꯛꯁꯄ꯭ꯂꯣꯁꯤꯞ ꯐꯨꯝꯗꯨꯅ ꯂꯩꯈ꯭ꯔꯤꯗꯣ, ꯅꯨꯃꯤꯠ 30ꯅꯤꯒꯤ ꯃꯅꯨꯡꯗ ꯄꯨꯔꯥ ꯁ꯭ꯇ꯭ꯔꯦꯠ ꯑꯣꯐ ꯍꯣꯔꯃꯨꯖꯁꯦ ꯀ꯭ꯂꯤꯌꯥꯔ ꯇꯧꯒꯗꯕꯅꯦꯕ꯫ ꯑꯗꯨꯒ ꯏꯔꯥꯟꯒꯤ ꯐ꯭ꯔꯤꯖ ꯇꯧꯈꯤꯕ ꯄꯩꯁꯥ, ꯏꯔꯥꯟꯒꯤ ꯃꯊꯛꯇ ꯕꯦꯟ ꯇꯧꯈꯤꯕ ꯄꯩꯁꯥ, ꯑꯁꯤ ꯄꯨꯝꯅꯃꯛꯁꯦ꯫ ꯑꯗꯨꯒ ꯍꯞꯇꯥ ꯑꯃꯒꯤ ꯃꯅꯨꯡꯗꯅꯕꯨ ꯑꯃꯨꯛꯀ ꯅ꯭ꯌꯨꯀ꯭ꯂꯤꯌꯔꯒꯤ ꯃꯇꯥꯡꯁꯤꯗ ꯍꯧꯖꯤꯛꯀꯤ ꯏꯟꯇꯔꯅꯦꯁꯅꯦꯜ ꯑꯦꯇꯣꯃꯤꯛ ꯑꯦꯅꯔꯖꯤꯒꯤ ꯃꯈꯣꯏꯒꯤ ꯂꯨꯆꯤꯡꯕ ꯃꯈꯩ ꯆꯪꯂꯦꯒ, ꯑꯁꯤꯗ ꯏꯔꯥꯟꯒꯤ ꯅꯨꯛꯁꯥꯟ ꯍꯥꯏꯕꯕꯨ ꯑꯃꯈꯛꯇꯅꯤꯀꯣ, ꯏꯔꯥꯟꯅ ꯅ꯭ꯌꯨꯀ꯭ꯂꯤꯌꯔ ꯋꯦꯄꯟ ꯁꯥꯔꯣꯏ ꯍꯥꯏꯕꯁꯦ, ꯁꯤ ꯈꯛꯇꯅꯤ꯫ ꯑꯗꯨꯒ ꯑꯇꯩꯗꯤ ꯏꯔꯥꯟꯒꯤ ꯄ꯭ꯔꯣꯐꯤꯠ ꯉꯥꯛꯇꯅꯤ꯫ ꯑꯗꯨꯒ ꯁ꯭ꯇ꯭ꯔꯦꯠ ꯑꯣꯐ ꯍꯣꯔꯃꯨꯖ ꯃꯇꯥꯡꯁꯤꯗꯁꯨ ꯍꯧꯖꯤꯛ ꯅꯨꯃꯤꯠ 6ꯅꯤꯁꯦ, 60 ꯗꯦꯖ ꯋꯥꯔꯤ ꯁꯥꯟꯅꯔꯤꯕꯒꯤ ꯃꯇꯥꯡꯁꯤꯗ ꯏꯔꯥꯟꯒꯤ ꯇꯔꯞꯇꯒꯤ ꯀꯔꯤꯒꯨꯝꯕ ꯇꯣꯜ ꯇꯦꯛꯁ, ꯁꯦꯀ꯭ꯌꯨꯔꯤꯇꯤ ꯇꯦꯛꯁ ꯑꯝꯇꯁꯨ ꯂꯧꯔꯣꯏꯕ꯫ ꯅꯨꯃꯤꯠ 6ꯅꯤꯁꯤꯒꯤ ꯃꯇꯨꯡꯗ ꯋꯥꯔꯤꯁꯤ ꯐꯥꯏꯅꯦꯜ ꯇꯥꯕꯒꯤ ꯃꯇꯨꯡꯗ ꯀꯔꯤꯒꯨꯝꯕ ꯏꯔꯥꯟ ꯑꯃꯁꯨꯡ ꯑꯃꯦꯔꯤꯀꯥꯁꯤ ꯌꯥꯅꯔꯦ ꯍꯥꯏꯅ ꯈꯜꯂꯣ꯫ ꯌꯥꯅꯅꯤ ꯍꯥꯏꯕꯗꯤ ꯑꯩꯗꯤ ꯁꯨꯡꯊꯥ ꯊꯥꯖꯗꯦ꯫ ꯑꯩ ꯀ꯭ꯂꯤꯌꯥꯔꯅꯤ꯫ ꯀꯔꯤꯒꯤ ꯍꯥꯏꯕꯗꯤ ꯍꯧꯖꯤꯛꯁꯨ ꯁꯤꯗ ꯏꯖꯔꯥꯌꯦꯜꯒꯤ ꯇꯔꯞꯇꯒꯤ ꯇꯥꯕꯔ ꯇꯣꯔ ꯋꯦꯁ ꯕꯦꯡꯗ, ꯒꯥꯖꯥꯗ, ꯂꯦꯕꯅꯟꯗ ꯁ꯭ꯇ꯭ꯔꯥꯏꯛ ꯇꯧꯕ, ꯖꯨꯂꯨꯝ ꯇꯧꯕ ꯍꯧꯖꯤꯛꯁꯨ ꯁꯨꯡꯂꯦꯞ ꯂꯦꯞꯇꯦ꯫ ꯍꯧꯖꯤꯛ ꯉꯁꯤꯒꯤ ꯃꯤ ꯑꯍꯨꯝ ꯁꯤ ꯍꯥꯏꯔꯤꯁꯤꯅꯤ ꯁꯥꯎꯠ ꯂꯦꯕꯅꯟꯗ꯫ ꯑꯗꯨ ꯑꯣꯏꯔꯗꯤ ꯑꯁꯤꯅ ꯍꯧꯖꯤꯛ ꯏꯔꯥꯟꯒꯤ ꯇꯔꯞꯇꯩꯗꯤ ꯀ꯭ꯂꯤꯌꯥꯔꯅꯤ, ꯁꯥꯎꯠ ꯂꯦꯕꯅꯟꯁꯨ ꯌꯥꯎꯔꯝꯅꯤ ꯁꯤꯒꯤ ꯗꯤꯜꯁꯤꯗ ꯍꯥꯏꯅ꯫ ꯑꯗꯨ ꯌꯥꯗ꯭ꯔꯕꯅꯤꯅ ꯏꯔꯥꯟꯒꯤ ꯇꯔꯞꯇꯒꯤꯁꯨ ꯁꯣꯏꯗꯅꯃꯛꯀꯤ ꯑꯦꯛꯁꯟꯗꯨꯒꯤ ꯔꯤꯌꯦꯛꯁꯟ ꯂꯥꯛꯈꯤꯅꯕ꯫ ꯑꯗꯨꯅ ꯉꯁꯥꯏꯒꯤ ꯃꯥꯒꯤ ꯗꯤꯜꯁꯤ ꯇꯤꯀꯤꯅꯤ ꯍꯥꯏꯕ ꯊꯥꯖꯗ꯭ꯔꯦ꯫ ꯁꯤꯗ ꯌꯨꯔꯣꯞ ꯂꯣꯝꯗ ꯑꯇꯩ ꯑꯇꯩ ꯀꯟꯇ꯭ꯔꯤ, ꯄꯥꯀꯤꯁꯇꯥꯟ ꯑꯣꯏꯒꯦꯔꯥ, ꯑꯇꯩ ꯑꯇꯩ ꯀꯟꯇ꯭ꯔꯤꯗꯒꯤ ꯍꯥꯏꯔꯤꯁꯤꯅꯕꯨ ꯏꯖꯔꯥꯌꯦꯜꯕꯨ ꯑꯍꯥꯟꯕꯗ ꯑꯃꯦꯔꯤꯀꯥꯅ ꯀꯟꯇ꯭ꯔꯣꯜ ꯇꯧꯕ ꯃꯊꯧ ꯇꯥꯅꯤ ꯁꯤꯅꯤ꯫ ꯗꯤꯜꯁꯤ ꯀꯔꯤꯒꯨꯝꯕ ꯀꯥꯃꯌꯥꯕ ꯑꯣꯏꯍꯜꯒꯦ ꯍꯥꯏꯕ ꯇꯥꯔꯒꯗꯤ, ꯀꯔꯤꯒꯨꯝꯕ ꯍꯧꯖꯤꯛꯀꯤ 60 ꯗꯦꯖꯀꯤ ꯃꯈꯣꯏꯒꯤ MOU, memorandum of understanding ꯍꯥꯏꯅ ꯃꯈꯣꯏꯅ ꯁꯥꯏꯟ ꯇꯧꯅꯔꯤꯁꯦ, ꯑꯁꯤ ꯀꯔꯤꯒꯨꯝꯕ ꯀꯥꯃꯌꯥꯕ ꯑꯣꯏꯍꯜꯕ ꯑꯃꯁꯨꯡ 60 ꯗꯦꯖ, ꯅꯨꯃꯤꯠ 6ꯅꯤꯁꯤꯗ ꯅ꯭ꯌꯨꯀ꯭ꯂꯤꯌꯔꯒꯤ ꯃꯇꯥꯡꯗ ꯑꯣꯏꯒꯦꯔꯥ, ꯁ꯭ꯇ꯭ꯔꯦꯠ ꯑꯣꯐ ꯍꯣꯔꯃꯨꯖꯀꯤ ꯃꯇꯥꯡꯗ ꯑꯣꯏꯒꯦꯔꯥ, ꯀꯥꯃꯌꯥꯕ ꯑꯣꯏꯍꯜꯒꯦ ꯍꯥꯏꯕ ꯇꯥꯔꯗꯤ, ꯏꯖꯔꯥꯌꯦꯜꯒꯤ ꯁꯦꯟ ꯅꯥꯔꯦꯡ ꯍꯨꯠꯂꯦꯒ ꯑꯩꯈꯣꯏꯒꯤ ꯁꯜ ꯏꯔꯣꯏ ꯑꯩꯈꯣꯏꯒꯤ ꯀꯩꯅꯣꯝ ꯇꯧꯗ꯭ꯔꯥꯅꯦ? ꯑꯗꯨꯒꯤ ꯃꯑꯣꯡꯗ ꯇꯧꯍꯜꯕ ꯃꯊꯧ ꯇꯥꯅꯤ ꯁꯤꯅꯤ꯫ ꯑꯗꯨ ꯅꯠꯇ꯭ꯔꯗꯤ ꯁꯤꯒꯤ ꯗꯤꯜꯁꯤ ꯀꯥꯃꯌꯥꯕ ꯑꯣꯏꯔꯣꯏ ꯁꯤꯅꯤ꯫ ꯁꯤ ꯃꯈꯣꯏꯒꯤ ꯑꯃꯦꯔꯤꯀꯥꯒꯤ ꯂꯨꯆꯤꯡꯕ, ꯁꯥꯔꯚꯤꯁꯇ ꯂꯩꯔꯝꯕ, ꯑꯦꯛꯁ ꯁꯥꯔꯚꯤꯁꯀꯨꯝꯕ ꯃꯤ ꯑꯆꯧ ꯑꯆꯧꯕ ꯊꯕꯛ ꯇꯧꯔꯝꯕ ꯃꯤ ꯃꯌꯥꯝ ꯑꯃꯅ ꯍꯥꯏꯔꯛꯑꯝꯅꯤ, ꯖꯕ ꯇꯛ ꯏꯖꯔꯥꯌꯦꯜꯕꯨ ꯀꯟꯇ꯭ꯔꯣꯜ ꯇꯧꯗ꯭ꯔꯤ ꯐꯥꯎꯕ ꯁꯤꯒꯤ ꯗꯤꯜꯁꯤ ꯀꯥꯃꯌꯥꯕ ꯑꯣꯏꯔꯣꯏ ꯍꯥꯏꯅ꯫ ꯑꯗꯨ ꯁꯤꯗ ꯏꯔꯥꯟꯒꯤ ꯐꯥꯏꯗꯥ ꯍꯥꯏꯕꯕꯨ ꯉꯁꯥꯏꯒꯤ ꯐ꯭ꯔꯤꯖ ꯇꯧꯈꯤꯕ ꯄꯩꯁꯥ, ꯑꯗꯩ ꯏꯔꯥꯟꯒꯤ ꯃꯊꯛꯇ, ꯏꯔꯥꯟꯁꯤꯒꯤ ꯃꯊꯛꯇ ꯉꯁꯤ ꯆꯍꯤ 30-40ꯗꯒꯤꯅꯤ ꯃꯈꯣꯏ ꯃꯊꯛꯁꯤꯗ ꯕꯦꯟꯁꯦ ꯂꯒꯥꯏꯔꯛꯏꯁꯦ꯫ ꯊꯥꯎ ꯌꯣꯟꯕ ꯌꯥꯗꯕ, ꯑꯃꯒ ꯑꯃꯒ ꯀꯔꯕꯥꯔ ꯇꯧꯕ ꯌꯥꯗꯕ, ꯑꯗꯩꯗꯤ ꯃꯑꯣꯡ ꯃꯑꯣꯡꯒꯤ ꯑꯗꯨ ꯃꯈꯩꯗꯨ ꯇꯂꯞ ꯇꯂꯞ ꯑꯃꯦꯔꯤꯀꯥꯒꯤ ꯇꯔꯞꯇꯒꯤ ꯂꯧꯊꯣꯔꯛꯄ ꯑꯃꯁꯨꯡ ꯏꯔꯥꯟꯒꯤ ꯃꯅꯨꯡꯗ 300 ꯕꯤꯂꯤꯌꯟ ꯏꯟꯚꯦꯁ ꯇꯧꯕ, ꯉꯁꯥꯏ ꯏꯔꯥꯟꯒꯤ ꯀꯥꯏꯈ꯭ꯔꯤꯕ, ꯇꯣꯏꯈ꯭ꯔꯤꯕ, ꯏꯔꯥꯟꯒꯤ ꯃꯅꯨꯡꯗ ꯍꯧꯖꯤꯛ ꯃꯈꯣꯏꯅ ꯖꯣ ꯗꯤꯁꯇ꯭ꯔꯣꯏ ꯇꯧꯈ꯭ꯔꯤꯕ ꯃꯈꯩꯁꯦ, ꯑꯁꯤ ꯃꯈꯩꯁꯦ ꯁꯦꯝꯒꯠ ꯁꯥꯒꯠꯄꯒꯤꯗꯃꯛꯇ 300 ꯕꯤꯂꯤꯌꯟ ꯑꯃꯁꯨ, ꯑꯁꯤ ꯃꯈꯩꯁꯦ ꯂꯣꯏꯅ ꯐꯥꯏꯗꯥꯅꯤ꯫ ꯉꯁꯥꯏꯒꯤ ꯅ꯭ꯌꯨꯀ꯭ꯂꯤꯌꯔꯗꯨꯗꯤ ꯃꯊꯧꯁꯨ ꯇꯥꯗꯦ꯫ ꯏꯔꯥꯟꯒꯤ ꯇꯔꯞꯇꯒꯤ ꯏꯔꯥꯟꯗ ꯂꯩꯔꯤꯕ ꯍꯧꯖꯤꯛꯀꯤ ꯃꯤꯁꯥꯏꯜ ꯍꯥꯏꯁꯨ ꯀꯥꯐꯤꯅꯤ꯫ ꯑꯗꯨꯒ ꯍꯧꯖꯤꯛꯀꯤ ꯃꯥꯒꯤ ꯄꯣꯏꯟ 14ꯁꯤꯗ ꯏꯔꯥꯟꯒꯤ ꯃꯤꯁꯥꯏꯜꯒꯤ ꯋꯥ ꯌꯥꯎꯗꯕ, ꯑꯁꯤꯃ ꯏꯔꯥꯟꯒꯤ ꯂꯥꯛꯆꯕꯅꯤ꯫ ꯑꯗꯨ ꯑꯃꯦꯔꯤꯀꯥꯗ ꯂꯩꯔꯤꯕ ꯃꯈꯣꯏꯒꯤ ꯍꯧꯖꯤꯛꯀꯤ ꯗꯣꯅꯥꯜꯗ ꯇ꯭ꯔꯝꯞꯀꯤ ꯃꯈꯣꯏꯒꯤ ꯑꯦꯒꯦꯟꯁ ꯀꯣꯡꯒ꯭ꯔꯦꯁ ꯍꯥꯏꯅ ꯈꯔ ꯂꯩꯔꯤꯗꯨꯅ ꯗꯣꯛꯇꯔ ꯗꯣꯅꯥꯜꯗ ꯇ꯭ꯔꯝꯞꯄꯨ ꯁꯨꯛꯌꯥ ꯌꯥꯗꯕ ꯑꯆꯧꯕ ꯃꯦꯍꯪꯒꯥ, ꯂꯣꯏꯅꯃꯛꯇ ꯍꯦꯟꯅ ꯃꯦꯍꯪꯒꯥ ꯋꯥꯔꯅꯤ ꯍꯥꯏ ꯏꯔꯥꯟꯗ ꯇꯧꯔꯨꯔꯁꯦ, ꯑꯗꯨꯒ ꯀꯥꯃꯤꯌꯥꯕꯁꯨ ꯑꯣꯏꯗꯕ꯫ ꯃꯦꯍꯪꯒꯥ ꯍꯥꯏꯕꯗꯤ ꯂꯣꯏꯅꯃꯛꯇ ꯍꯦꯟꯅ ꯄꯩꯁꯥ ꯆꯪꯕ꯫ ꯁꯤꯗ ꯃꯈꯣꯏꯒꯤ ꯑꯦꯌꯥꯔꯀ꯭ꯔꯥꯐ, ꯖꯦꯠ ꯐꯥꯏꯇꯔ, ꯗ꯭ꯔꯣꯟ ꯑꯄꯨꯟꯕꯗ 42, 43 ꯔꯣꯝꯅꯤ ꯃꯈꯣꯏꯒꯤ ꯗꯤꯁꯇ꯭ꯔꯣꯏ ꯑꯣꯏꯈ꯭ꯔꯤꯁꯦ, ꯇꯣꯏꯈ꯭ꯔꯤꯁꯦ꯫ ꯑꯁꯤꯗꯁꯨ ꯕꯤꯂꯤꯌꯟ ꯕꯤꯂꯤꯌꯟꯒꯤ ꯃꯈꯣꯏꯒꯤ ꯅꯨꯡꯁꯥꯟ ꯑꯣꯏꯈ꯭ꯔꯕꯅꯤ꯫ ꯑꯗꯨ ꯏꯔꯥꯟꯅ ꯌꯥꯝ ꯐꯖꯅ ꯂꯥꯟꯁꯤ ꯑꯣꯟꯊꯣꯛꯅ ꯚꯥꯏꯑꯣꯂꯦꯁꯟ ꯑꯃ ꯐꯥꯎ ꯇꯧꯗꯕꯤꯗ ꯍꯧꯖꯤꯛ ꯐꯥꯎꯕ ꯂꯥꯛꯏꯕꯅꯤ꯫ ꯑꯗꯨꯒ ꯑꯂꯣꯏꯕꯤꯗ ꯋꯤꯟꯁꯨ ꯑꯣꯏꯔꯤꯕꯅꯤ, ꯉꯝꯁꯨ ꯉꯝꯃꯤꯕꯅꯤ ꯏꯔꯥꯟꯅ꯫ ꯏꯔꯥꯟꯅ ꯉꯝꯃꯤꯕꯅꯦꯕ ꯂꯥꯟꯁꯦ꯫ ꯑꯗꯣ ꯍꯧꯖꯤꯛ ꯍꯥꯏꯕꯕꯨ ꯃꯥꯒꯤ ꯗꯤꯜꯁꯤꯒꯤ ꯃꯇꯨꯡ ꯏꯟꯅ, ꯑꯗꯩꯗꯤ ꯉꯁꯥꯏꯒꯤ ꯁ꯭ꯇ꯭ꯔꯦꯠ ꯑꯣꯐ ꯍꯣꯔꯃꯨꯖꯁꯦ, ꯁ꯭ꯇ꯭ꯔꯦꯠ ꯑꯣꯐ ꯍꯣꯔꯃꯨꯖꯁꯦ ꯍꯧꯖꯤꯛ ꯅꯨꯃꯤꯠ 60ꯅꯤꯁꯤꯗ ꯀꯔꯤꯒꯨꯝꯕ ꯑꯃꯦꯔꯤꯀꯥꯒ ꯌꯥꯅꯕ ꯈꯣꯠꯅꯕ ꯂꯩꯔꯣ, ꯑꯗꯨꯒꯤ ꯃꯇꯨꯡꯗ ꯑꯔꯕ ꯃꯈꯩ ꯐꯝꯂꯦꯒ, ꯑꯔꯕ ꯃꯈꯩ ꯃꯥꯅ ꯁꯤꯗ ꯑꯣꯃꯥꯟ ꯂꯩꯔꯦ, ꯁꯥꯎꯗꯤ ꯂꯩꯔꯦ, ꯀꯇꯔ ꯂꯩꯔꯦ, ꯃꯗꯩ ꯕꯦꯍꯔꯟ ꯂꯩꯔꯦ, ꯖꯣ ꯆꯠꯂꯤꯁꯦ ꯁ꯭ꯇ꯭ꯔꯦꯠ ꯑꯣꯐ ꯍꯣꯔꯃꯨꯖꯁꯦ꯫ ꯑꯁꯤ ꯃꯈꯩꯁꯤꯒ ꯇꯥꯟꯅꯔꯒ ꯁ꯭ꯇ꯭ꯔꯦꯠ ꯑꯣꯐ ꯍꯣꯔꯃꯨꯖꯁꯤꯒꯤ ꯃꯇꯥꯡꯗ ꯅ ꯇꯦꯛꯁ ꯂꯧꯕ꯭ꯔꯥ, ꯅ ꯁꯦꯀꯨꯔꯤꯇꯤ ꯂꯧꯕ꯭ꯔꯥ, ꯅ ꯀꯔꯤ ꯃꯑꯣꯡꯗꯅꯣ ꯇꯣꯜ ꯇꯦꯛꯁ, ꯑꯁꯤ ꯃꯈꯩꯁꯤ ꯃꯈꯣꯏ ꯗꯤꯁꯤꯖꯟ ꯑꯃ ꯂꯧꯒꯗꯧꯔꯤꯕꯅꯤ꯫ ꯍꯧꯖꯤꯛꯀꯤꯗꯤ ꯅꯨꯃꯤꯠ 60ꯅꯤꯁꯤ ꯋꯤꯗꯥꯎꯠ ꯇꯦꯛꯁ, ꯀꯔꯤꯝꯇ ꯌꯥꯎꯗꯕꯤꯗ ꯉꯁꯥꯏꯒꯤ ꯁ꯭ꯇ꯭ꯔꯦꯠ ꯑꯣꯐ ꯍꯣꯔꯃꯨꯖꯇ ꯂꯩꯈ꯭ꯔꯤꯕ ꯑꯦꯛꯁꯄ꯭ꯂꯣꯁꯤꯞ ꯃꯈꯩꯁꯤ ꯁꯦꯡꯗꯣꯛꯄ, ꯑꯗꯨꯒ ꯖꯍꯥꯖ ꯃꯈꯩꯁꯤ ꯐ꯭ꯔꯤꯗ ꯆꯠꯍꯟꯕ꯫ ꯑꯗꯨꯒ 60ꯅꯤꯁꯤꯒꯤ, ꯀꯔꯤꯒꯨꯝꯕ ꯅꯨꯃꯤꯠ 60ꯅꯤꯁꯤꯗ ꯋꯥꯔꯤꯁꯤ ꯀꯥꯃꯤꯌꯥꯕ ꯑꯣꯏꯗ꯭ꯔꯦ ꯑꯗꯨꯅ, ꯑꯗꯨ ꯑꯣꯏꯔꯗꯤ ꯑꯥꯔꯣꯁꯨ ꯅꯨꯃꯤꯠꯁꯤ ꯂꯧꯊ꯭ꯔꯒ ꯑꯃꯨꯛꯀ ꯋꯥꯔꯤꯁꯤ ꯅꯩꯅꯕ꯫ ꯋꯥꯔꯤꯕꯨꯗꯤ ꯌꯦꯡꯉꯨ, ꯁꯤꯗ ꯏꯖꯔꯥꯌꯦꯜꯅ ꯈꯂꯛ ꯆꯦꯟꯗ꯭ꯔꯗꯤ, ꯏꯖꯔꯥꯌꯦꯜꯅ ꯃꯔꯛꯇꯒꯤ ꯁꯤꯝꯖꯦꯞ ꯊꯥꯗ꯭ꯔꯗꯤ ꯀꯥꯃꯤꯌꯥꯕ ꯑꯣꯏꯒꯅꯤ꯫ ꯀꯔꯤꯒꯤ ꯍꯥꯏꯕꯗꯤ ꯁꯤꯗ ꯏꯔꯥꯟꯒꯤ ꯐꯥꯏꯗꯥ ꯉꯥꯛꯇꯅꯤ꯫ ꯏꯔꯥꯟ ꯅ꯭ꯌꯨꯀ꯭ꯂꯤꯌꯔ ꯃꯊꯧ ꯇꯥꯗꯦ, ꯏꯔꯥꯟꯒꯤ ꯃꯤꯁꯥꯏꯜꯅ ꯀꯥꯐꯤꯅꯤ꯫ ꯏꯔꯥꯟꯒꯤ ꯃꯤꯁꯥꯏꯜꯁꯤ ꯔꯦꯟꯖ ꯍꯦꯟꯒꯠꯍꯜꯂꯛꯄ ꯌꯥꯏ, ꯀꯩꯅꯣꯝ ꯇꯧꯔꯛꯄ ꯌꯥꯏ, ꯑꯗꯨꯒꯨꯝꯕ ꯑꯃ ꯂꯩꯀꯣ꯫ ꯑꯗꯨꯒ ꯀꯩꯅꯣꯝꯁꯤꯒꯤ ꯃꯇꯥꯡꯗ, ꯍꯧꯖꯤꯛꯀꯤ ꯃꯤꯁꯥꯏꯜꯒꯤ ꯃꯇꯥꯡꯗꯗꯤ ꯋꯥꯔꯤꯁꯤ ꯌꯥꯎꯗꯦ꯫ ꯑꯗꯩ ꯃꯈꯥ ꯇꯥꯕ ꯂꯥꯏꯚꯁꯤ ꯌꯥꯝꯅ ꯁꯥꯡꯍꯜꯂꯣꯏꯒꯦ꯫ ꯏꯆꯤꯟ ꯏꯅꯥꯎ ꯃꯈꯩꯗ ꯑꯩꯅ ꯈꯪꯍꯟꯅꯤꯡꯕꯗꯤ ꯁꯤꯅꯤ, ꯚꯤꯖꯥꯁꯦ ꯑꯃꯨꯛꯀ ꯁ꯭ꯇꯥꯝꯄꯤꯡ ꯍꯧꯔꯦꯀꯣ꯫ ꯕꯣꯝꯕꯦꯗ ꯑꯆꯧ ꯑꯆꯧꯕ ꯀꯝꯄꯅꯤ, ꯑꯜ ꯃꯔꯥꯏ, ꯃꯥꯗ꯭ꯔꯦꯗꯤ ꯑꯇꯩ ꯑꯇꯩ ꯀꯝꯄꯅꯤꯒꯤ ꯚꯤꯖꯥ ꯃꯌꯥꯝ ꯑꯃ, ꯃꯥꯗ꯭ꯔꯦ ꯍꯣꯁꯄꯤꯇꯥꯜꯗ ꯁꯨꯅꯤꯡꯕ ꯏꯆꯜ ꯏꯆꯥ ꯀꯌꯥ ꯂꯩꯔꯁꯨ, ꯁꯨꯂꯩꯃꯥꯟ ꯍꯕꯤꯕ, ꯃꯥꯗ꯭ꯔꯦꯗꯤ ꯑꯜ ꯃꯅꯥꯒꯤ ꯚꯤꯖꯥ ꯍꯧꯖꯤꯛ ꯍꯥꯏꯗ꯭ꯔꯕꯥꯗ, ꯕꯦꯡꯒ꯭ꯂꯣꯔ, ꯃꯥꯗ꯭ꯔꯦ ꯗꯤꯜꯂꯤ, ꯕꯣꯝꯕꯦ ꯑꯁꯣꯝꯗ ꯏꯟꯇꯔꯚ꯭ꯌꯨ ꯂꯧꯔꯤꯕꯅꯤ꯫ ꯀꯅꯥꯒꯨꯝꯕ ꯂꯥꯛꯅꯤꯡꯕ ꯈꯣꯠꯅꯤꯡꯕ ꯂꯩꯔꯗꯤ ꯂꯦꯕꯔ ꯚꯤꯖꯥꯁꯨ ꯂꯩꯔꯝꯅꯤ, ꯍꯥꯎꯁ ꯗ꯭ꯔꯥꯏꯚꯔ ꯚꯤꯖꯥꯁꯨ ꯂꯩꯔꯝꯅꯤ, ꯗ꯭ꯔꯥꯏꯚꯔ ꯚꯤꯖꯥꯁꯨ ꯂꯩꯕꯅꯤ, ꯀꯝꯄꯅꯤꯒꯤ ꯚꯤꯖꯥꯁꯨ ꯂꯩꯕꯅꯤ꯫ ꯑꯩꯅ ꯄꯥꯎꯗꯨ ꯂꯧꯔꯦ ꯍꯧꯖꯤꯛꯀꯤ ꯏꯌꯥꯝꯕꯗꯨꯒꯤ꯫ ꯃꯗꯨ ꯑꯩꯅ ꯀꯅꯥꯒꯨꯝꯕ ꯂꯥꯛꯅꯤꯡꯕ ꯂꯩꯔꯗꯤ ꯃꯦꯁꯦꯟꯖꯔꯗ ꯑꯣꯏꯔꯁꯨ, ꯃꯥꯗ꯭ꯔꯩꯗꯤ ꯑꯩꯒꯤ ꯋꯥꯠꯁꯑꯞ ꯅꯝꯕꯔꯁꯨ ꯃꯌꯥꯝꯗ ꯃꯌꯥꯝ ꯑꯃ ꯂꯩꯔꯤꯕꯅꯤ, ꯂꯧꯅꯔꯒ ꯑꯗꯨꯝ ꯀꯣꯟꯇꯦꯛ ꯇꯧꯕꯤꯔꯛꯎ꯫ ꯑꯗꯨꯒ ꯍꯧꯖꯤꯛꯀꯤ ꯑꯦꯖꯦꯟꯗꯣ ꯑꯗꯨꯒꯤ ꯅꯝꯕꯔꯗꯣ ꯑꯩꯅ ꯄꯤꯔꯛꯀꯦ꯫ ꯃꯥꯗ꯭ꯔꯩꯗꯤ ꯑꯔꯥꯡꯒꯤ ꯃꯦꯠꯁꯇꯨꯒꯤ ꯋꯥꯗꯣ, ꯂꯥꯟꯁꯤꯗꯤ ꯂꯦꯞꯂꯦ ꯏꯆꯤꯟ ꯏꯅꯥꯎ ꯃꯌꯥꯝ, ꯏꯔꯥꯟꯅ ꯋꯤꯟ ꯑꯣꯏꯔꯦ꯫ ꯃꯈꯥ ꯇꯥꯕ ꯍꯧꯖꯤꯛ ꯀꯔꯤ ꯃꯑꯣꯡꯗ ꯋꯥꯔꯤ ꯁꯥꯟꯅꯔꯛꯄꯅꯣ ꯑꯗꯨꯒꯤ ꯃꯇꯨꯡ ꯏꯟꯅ ꯑꯗꯨꯝ ꯄꯥꯎꯁꯦ ꯃꯊꯪ ꯃꯊꯪ ꯂꯥꯛꯀꯅꯤꯀꯣ꯫ ꯃꯥꯏ ꯄꯥꯛꯂꯝꯅꯤ ꯏꯔꯥꯟꯅ꯫ ꯑꯔꯥꯡꯒꯤ ꯃꯦꯠꯁꯁꯦ ꯔꯣꯅꯥꯜꯗꯣ, ꯄꯣꯔꯇꯨꯒꯜ ꯑꯃꯁꯨꯡ ꯀꯔꯥꯏꯒꯅꯣ ꯑꯔꯥꯡ ꯁꯥꯟꯅꯈ꯭ꯔꯤꯁꯦ? DR Congo. ꯑꯣꯟꯊꯣꯛꯅ ꯂꯥꯏꯊꯣꯛꯄꯗ ꯈꯦꯂꯥꯁꯦ ꯉꯝꯍꯧꯗꯕꯅꯤ꯫ ꯐꯨꯜ ꯁꯄꯣꯔꯠꯅꯤ ꯔꯣꯅꯥꯜꯗꯣꯒꯤ, ꯌꯦꯡꯉꯨ, ꯔꯣꯅꯥꯜꯗꯣꯒꯤ ꯃꯥꯗꯩ CR7ꯒꯤ ꯄꯣꯔꯇꯨꯒꯜꯒꯤ ꯁꯄꯣꯔꯇꯔꯅꯤ ꯑꯩꯈꯣꯏꯁꯦ꯫ ꯁꯦꯡꯅ ꯍꯥꯏꯕꯗ ꯐ꯭ꯔꯥꯟꯁ, ꯄꯣꯔꯇꯨꯒꯜ ꯑꯁꯤ ꯃꯈꯩꯁꯤꯒꯤ ꯁꯄꯣꯔꯇꯔꯅꯤ꯫ ꯑꯗꯨꯃꯛꯄꯨ ꯑꯔꯥꯡꯒꯤ ꯒꯦꯝꯗꯣ ꯑꯗꯨ ꯌꯥꯝꯅ ꯃꯈꯥ ꯇꯥꯈ꯭ꯔꯦ ꯍꯥꯏꯕꯨ ꯏꯆꯤꯟ ꯏꯅꯥꯎ ꯃꯌꯥꯝ, ꯑꯣꯟꯊꯣꯛꯅ ꯂꯥꯏꯊꯣꯛꯄꯗ, ꯄꯣꯔꯇꯨꯒꯜꯅ ꯍꯦꯛ ꯂꯥꯏꯊꯣꯛꯄꯗ ꯑꯔꯥꯡꯒꯤ ꯒꯦꯝꯗꯣ ꯃꯈꯣꯏ ꯋꯤꯟ ꯇꯧꯕ ꯉꯝꯍꯧꯗ꯭ꯔꯤꯕꯅꯤ꯫ ꯑꯗꯨꯒ ꯃꯌꯥꯝꯅ ꯈꯪꯒꯅꯤꯕ ꯍꯥꯏꯕꯕꯨ ꯈꯪꯂꯝꯃꯁꯨ ꯌꯥꯏꯀꯣ ꯏꯆꯤꯟ ꯏꯅꯥꯎ ꯃꯌꯥꯝ, ꯐꯨꯠꯕꯣꯜꯁꯤ ꯃꯤ ꯑꯃꯇꯅ ꯁꯥꯟꯅꯕ ꯌꯥꯕ ꯅꯠꯇꯦ ꯏꯆꯤꯟ ꯏꯅꯥꯎ ꯃꯌꯥꯝ꯫ ꯑꯗꯨꯒ ꯖꯤꯁ ꯇꯔꯥ ꯑꯔꯥꯡꯒꯤꯗꯣ ꯔꯣꯅꯥꯜꯗꯣꯗꯨꯗ ꯄꯥꯁ ꯇꯧꯕꯤꯗ꯭ꯔꯤꯕ, ꯑꯗꯩꯗꯤ ꯔꯣꯅꯥꯜꯗꯣꯗꯨꯁꯨ ꯑꯗꯨꯝ ꯆꯨꯞ ꯀꯨꯝꯅ ꯌꯨꯡꯗꯅ ꯂꯩ꯫ ꯑꯗꯨꯒ ꯉꯁꯤꯒꯤ ꯃꯦꯠꯁꯅꯕꯨ, ꯉꯁꯤꯒꯤ ꯃꯦꯠꯁꯇꯤ ꯑꯩꯅ ꯍꯥꯏꯗꯣꯛꯂꯝꯃꯦ, ꯍꯧꯖꯤꯛ ꯄꯨꯡ 7ꯇꯩ ꯍꯧꯔꯤꯕꯅꯤ꯫ ꯑꯗꯨꯒ ꯑꯔꯥꯡꯒꯤ ꯃꯦꯠꯁꯇ ꯂꯣꯏꯅꯃꯛ ꯍꯦꯟꯅ ꯏꯝꯄꯣꯔꯇꯦꯟ ꯑꯣꯏꯈ꯭ꯔꯤꯁꯦ ꯀꯔꯝꯕꯅꯣ ꯍꯥꯏꯕꯗ, ꯏꯪꯂꯦꯟꯒ ꯀ꯭ꯔꯣꯁꯤꯌꯥꯒ ꯁꯥꯟꯅꯕꯗꯣ, ꯑꯗꯨꯒꯤ ꯃꯦꯠꯁꯇꯨꯅꯤ꯫ ꯏꯪꯂꯦꯟꯁꯤ ꯑꯩ ꯋꯥꯈꯜꯗ ꯁꯦꯃꯤꯐꯥꯏꯅꯦꯜ, ꯐꯥꯏꯅꯦꯜ ꯌꯧꯔꯛꯀꯅꯤ ꯍꯥꯏꯅ ꯈꯜꯂꯤ꯫ ꯁꯣꯝꯗꯒꯤ ꯐ꯭ꯔꯥꯟꯁ ꯁꯤꯝꯗꯤ ꯌꯧꯔꯛꯀꯅꯤꯀꯣ, ꯑꯥꯔꯖꯦꯟꯇꯤꯅꯥꯁꯨ ꯌꯧꯔꯛꯄ ꯌꯥꯏ꯫ ꯑꯗꯨꯒ ꯏꯔꯥꯟꯁꯨ ꯌꯥꯝ ꯁꯥꯊꯤꯅ ꯂꯤꯡꯅ ꯁꯥꯟꯅꯩ꯫ ꯏꯔꯥꯟꯁꯨ ꯐꯨꯜ ꯁꯄꯣꯔꯠꯅꯤ꯫ ꯏꯔꯥꯟꯒꯤ ꯖꯤꯁ ꯇꯔꯥ ꯅꯍꯜ ꯅ꯭ꯌꯨ ꯖꯤꯂꯦꯟꯒ ꯁꯥꯟꯅꯔꯤꯗꯣ ꯄꯨꯔꯥ ꯃꯩ ꯍꯧꯕꯤꯅꯤ, ꯃꯩ ꯕ꯭ꯔꯨꯡ ꯕ꯭ꯔꯨꯡ ꯍꯧꯕꯤꯅꯤ ꯅꯍꯜꯒꯤ ꯏꯔꯥꯟꯒꯤ ꯃꯦꯠꯁꯇꯨꯁꯨ꯫ ꯖꯤꯁ ꯇꯔꯥ ꯑꯔꯥꯡ ꯏꯪꯂꯦꯟꯒꯤ ꯃꯦꯠꯁꯇꯣ, ꯏꯪꯂꯦꯟꯒꯤ ꯑꯔꯥꯡꯒꯤ ꯃꯦꯠꯁꯇꯨ ꯄꯨꯔꯥ ꯐꯥꯏꯅꯦꯜꯒꯨꯝꯈ꯭ꯔꯦ꯫ ꯀ꯭ꯔꯣꯁꯤꯌꯥꯒ ꯁꯥꯟꯅꯕꯗꯣ ꯄꯨꯔꯥ ꯐꯥꯏꯅꯦꯜꯒꯨꯝꯅ ꯆꯜꯕꯅꯦ ꯁꯤꯡꯕꯅꯦ, ꯆꯜꯕꯅꯦ ꯁꯤꯡꯕꯅꯦ꯫ ꯑꯗꯨꯝ ꯀ꯭ꯔꯣꯁꯤꯌꯥ ꯈꯖꯤꯛꯇꯪ ꯃꯔꯥꯏꯕꯛ ꯊꯤꯗꯅ ꯑꯂꯣꯏꯕꯗ ꯏꯪꯂꯦꯟꯅ 2 ꯍꯦꯟꯗꯅ ꯆꯠꯈ꯭ꯔꯤꯗꯨꯅꯤ꯫ ꯑꯗꯣ ꯍꯧꯖꯤꯛꯀꯤ ꯄꯣꯔꯇꯨꯒꯜꯒꯤ ꯈꯦꯂꯥꯗꯨꯗꯤ ꯄꯨꯔꯥ ꯕꯥꯖꯦ, ꯑꯦꯛꯗꯝ ꯕꯥꯖꯦ ꯇꯥꯈ꯭ꯔꯦ, ꯄꯨꯔꯥ ꯕꯔꯕꯥꯗ, ꯄꯨꯔꯥ ꯃꯥꯒꯤ ꯁꯄꯣꯔꯇꯔ ꯃꯈꯩꯒꯤ ꯄꯨꯔꯥ ꯊꯃꯣꯏꯁꯦ ꯄꯨꯔꯥ ꯊꯨꯒꯥꯏꯔꯝꯕꯅꯤ ꯃꯥꯅ꯫ ꯃꯥꯅ ꯄꯨꯔꯥ ꯋꯥꯈꯜꯁꯦ ꯆꯦꯈꯥꯏꯔꯝꯕꯅꯤ꯫ ꯖꯤꯁ ꯇꯔꯥ ꯃꯥꯅ ꯂꯥꯏꯊꯣꯛꯈꯤꯕ ꯂꯣꯏꯔꯝꯗꯥꯏꯗ꯫ ꯑꯗꯣ ꯉꯁꯤꯒꯤ ꯃꯦꯠꯁꯁꯤ ꯌꯦꯡꯁꯤ, ꯗꯨꯋꯥꯕꯨꯗꯤ ꯇꯧꯔꯤꯕꯅꯤ꯫ ꯑꯩꯈꯣꯏꯒꯤ ꯑꯦꯁꯤꯌꯥꯔꯣꯝꯗꯩ ꯑꯍꯥꯟꯕꯗ ꯀꯥꯕꯤꯔꯛꯎ, ꯁꯦꯃꯤꯐꯥꯏꯅꯦꯜ ꯑꯣꯏꯔꯁꯨ ꯐꯥꯏꯅꯦꯜ ꯑꯣꯏꯔꯁꯨ ꯑꯦꯁꯤꯌꯥ ꯑꯍꯥꯟꯕꯅꯤ, ꯐ꯭ꯔꯥꯟꯁ ꯂꯥꯡ ꯂꯣꯏꯅ ꯒꯨꯜꯂꯤ ꯃꯥꯔꯣ꯫ ꯑꯗꯨꯒꯤ ꯃꯇꯨꯡꯗ ꯑꯦꯁꯤꯌꯥꯔꯣꯝꯗ ꯌꯧꯔꯛꯇ꯭ꯔꯒꯅꯕꯨ ꯐ꯭ꯔꯥꯟꯁ ꯂꯣꯝꯗ, ꯄꯣꯔꯇꯨꯒꯜ ꯂꯣꯝꯗ, ꯏꯔꯥꯟ ꯂꯣꯝꯗ ꯁꯄꯣꯔꯠ ꯇꯧꯕꯁꯦ꯫ ꯑꯁꯤ ꯗꯔꯀꯥꯔꯅꯤ, ꯏꯆꯤꯟ ꯏꯅꯥꯎ ꯃꯌꯥꯝ꯫ ꯑꯗꯣ ꯍꯧꯖꯤꯛ ꯑꯩꯅ ꯍꯥꯏꯔꯤꯁꯤꯅꯤ, ꯀꯅꯥꯒꯨꯝꯕ ꯂꯥꯛꯅꯤꯡꯕ ꯈꯣꯠꯅꯤꯡꯕ ꯂꯩꯔꯒꯁꯨ ꯑꯗꯨꯝ ꯂꯥꯛꯅꯕ ꯍꯣꯠꯅꯁꯤ꯫ ꯁꯤ ꯍꯥꯏꯔꯒ ꯉꯁꯤꯒꯤ ꯂꯥꯏꯚꯁꯦ ꯌꯥꯝ ꯁꯥꯡꯍꯜꯂꯔꯣꯏꯒꯦ, ꯏꯆꯤꯟ ꯏꯅꯥꯎ ꯃꯌꯥꯝ꯫ ꯁ꯭ꯋꯥꯏꯁꯤꯗ ꯑꯗꯨꯝ ꯂꯣꯏꯁꯤꯟꯖꯔꯒꯦ꯫ ꯁꯂꯥꯝ ꯑꯂꯩꯀꯨꯝ ꯑꯃꯁꯨꯡ ꯕꯥꯏ꯫